ꯍꯅꯨꯕꯤ ꯑꯃ ꯗꯨꯀꯥꯟꯗꯒꯤ ꯍꯧꯗꯣꯡꯒꯤ ꯃꯆꯤꯟꯖꯥꯛ ꯂꯩꯒꯦꯅ ꯃꯥꯁꯦ ꯗꯨꯀꯥꯟꯗꯨꯗ ꯂꯥꯛꯄ꯫ ꯑꯗꯨꯗ ꯗꯨꯀꯥꯟ ꯐꯝꯃꯝꯃꯤꯕ ꯅꯨꯄꯥꯗꯨꯗ ꯁꯨꯝꯅ ꯍꯥꯏ, "ꯍꯧꯗꯣꯡꯒꯤ ꯃꯆꯤꯟꯖꯥꯛ ꯑꯝꯇ ꯂꯩꯖꯒꯦ" ꯁꯤꯅꯤ꯫ ꯑꯗꯨꯗ ꯅꯨꯄꯥꯗꯨꯅ ꯁꯨꯃꯥꯏ ꯈꯨꯝꯃꯦ, "ꯑꯗꯣꯝꯒꯤ ꯂꯩꯔꯤꯕ ꯍꯧꯗꯣꯡꯗꯣ ꯑꯗꯨ ꯍꯥꯟꯅ ꯄꯨꯔꯛꯎ꯫ ꯍꯧꯗꯣꯡ ꯂꯩ ꯈꯪꯗꯅ ꯍꯧꯗꯣꯡꯒꯤ ꯃꯆꯤꯟꯖꯥꯛ ꯄꯤꯕ ꯌꯥꯗꯦ" ꯁꯤꯅꯤ꯫ ꯍꯅꯨꯕꯤꯗꯨ ꯃꯌꯨꯝꯗ ꯆꯠꯂꯨꯔꯒ ꯍꯧꯗꯣꯡꯗꯣ ꯂꯧꯔꯒ ꯗꯨꯀꯥꯟꯗ ꯑꯃꯨꯛ ꯂꯥꯛꯄ꯫ ꯃꯥꯅ ꯂꯥꯛꯑꯕ ꯃꯇꯝꯗꯨꯗꯗꯤ ꯍꯧꯗꯣꯡꯒꯤ ꯃꯆꯤꯟꯖꯥꯛꯇꯨ ꯃꯤꯅ ꯂꯧꯈ꯭ꯔꯦꯅ ꯍꯥꯏꯔꯛꯑꯕ꯫ ꯍꯅꯨꯕꯤꯗꯨꯅ ꯑꯁꯨꯝꯅ ꯍꯥꯏ, "ꯑꯗꯨꯗꯤ ꯍꯨꯏꯒꯤ ꯃꯆꯤꯟꯖꯥꯛ ꯑꯣꯏꯅ ꯂꯧꯈ꯭ꯔꯒꯦ" ꯁꯤꯅꯤ꯫ ꯗꯨꯀꯥꯟ ꯐꯝꯕ ꯅꯨꯄꯥꯗꯨꯅ ꯁꯨꯃꯥꯏ ꯍꯥꯏꯔꯦ, "ꯑꯗꯣꯝꯒꯤ ꯍꯨꯏꯗꯣ ꯍꯥꯟꯅ ꯄꯨꯕꯤꯔꯛꯑꯣ, ꯍꯨꯏ ꯂꯩ ꯈꯪꯗꯅ ꯍꯨꯏꯒꯤ ꯃꯆꯤꯟꯖꯥꯛꯁꯨ ꯌꯣꯟꯕ ꯌꯥꯗꯦ" ꯁꯤꯅꯤ꯫ ꯍꯅꯨꯕꯤꯗꯨꯁꯨ ꯃꯌꯨꯝꯗ ꯑꯃꯨꯛꯀ ꯆꯠꯂꯒ ꯍꯨꯏꯗꯣ ꯄꯨꯔꯛꯑꯦ꯫ ꯑꯗꯨꯒ ꯍꯨꯏꯗꯣ ꯄꯨꯔꯛꯑꯀꯥꯟꯗꯗꯤ ꯍꯨꯏꯒꯤ ꯃꯆꯤꯟꯖꯥꯛꯇꯨ ꯃꯤꯅ ꯑꯃꯨꯛ ꯂꯧ ꯂꯩꯔꯝꯃꯕ꯫ ꯗꯨꯀꯥꯟꯗꯥꯔꯗꯨꯅ ꯁꯨꯝꯅ ꯍꯥꯏꯔꯦ, "ꯍꯨꯏꯒꯤ ꯃꯆꯤꯟꯖꯥꯛꯇꯨ ꯃꯤꯅ ꯂꯧꯈ꯭ꯔꯦ" ꯁꯤꯅꯤ꯫ ꯍꯅꯨꯕꯤꯗꯨ ꯐꯔꯦ, ꯅꯨꯡꯉꯥꯏꯇ꯭ꯔꯗꯨꯅ ꯃꯥꯁꯤ ꯌꯨꯝꯗ ꯍꯜꯂꯛꯑꯦ꯫ ꯍꯅꯨꯕꯤꯗꯨꯅ ꯕꯣꯛꯁ ꯑꯃꯗ ꯃꯈꯨꯠꯅ ꯑꯃꯨꯛ ꯈꯨꯠꯂꯒ ꯄꯣꯠ ꯑꯃ ꯍꯥꯞꯄꯒ ꯄꯨꯔꯛꯑꯦ꯫ ꯑꯗꯨꯒ ꯍꯅꯨꯕꯤꯗꯨꯅ ꯗꯨꯀꯥꯟꯗꯥꯔꯗꯨꯗ ꯁꯨꯃꯥꯏ ꯍꯥꯏꯕ, "ꯗꯨꯀꯥꯟꯗꯥꯔ, ꯅꯪꯒꯤ ꯅꯈꯨꯠꯇꯣ ꯕꯣꯛꯁꯁꯤꯗ ꯍꯨꯝꯖꯜꯂꯨ" ꯁꯤꯅꯤ꯫ ꯗꯨꯀꯥꯟꯗꯥꯔꯗꯨꯅ ꯍꯨꯝꯖꯜꯂꯦ꯫ ꯑꯗꯨꯒ "ꯀꯩꯅꯣ ꯌꯥꯎꯔꯤꯁꯤꯕꯣꯅ" ꯍꯥꯏ꯫ ꯍꯅꯨꯕꯤꯗꯨꯅ "ꯃꯅꯝ ꯅꯝꯃꯨ" ꯁꯤꯅꯤ꯫ ꯑꯗꯨꯒ ꯗꯨꯀꯥꯟꯗꯥꯔꯗꯨꯅ ꯃꯅꯝ ꯅꯝꯃꯦ꯫ ꯍꯅꯨꯕꯤꯗꯨꯅ ꯍꯪꯉꯤ, "ꯀꯩ ꯃꯅꯝ ꯅꯝꯃꯦ?" ꯗꯨꯀꯥꯟꯗꯥꯔꯗꯨꯅ ꯁꯨꯃꯥꯏ ꯍꯥꯏꯔꯛꯄ, "ꯊꯤꯅꯝ ꯅꯝꯃꯦ"꯫ ꯑꯗ ꯍꯅꯨꯕꯤꯗꯨꯅ ꯑꯁꯨꯝꯅ ꯍꯥꯏꯔꯛꯑꯦ, "ꯍꯧꯖꯤꯛꯇꯤ ꯄ꯭ꯔꯨꯐꯁꯨ ꯂꯩꯔꯕꯅꯤꯅ ꯑꯩ ꯇꯣꯏꯂꯦꯠ ꯄꯦꯄꯔ ꯑꯝꯇ ꯂꯧꯖꯕ ꯌꯥꯒꯗ꯭ꯔꯣꯌꯦ?"